ꯃꯌꯥꯝꯅ ꯍꯥꯏꯔꯣ ꯆꯥꯅꯥꯏ ꯀꯩꯀꯥ ꯌꯥꯝꯅ ꯏꯔꯥꯡꯁꯤ ꯇꯧꯋꯦ ꯍꯥꯟꯅꯗꯒꯤ ꯁꯥꯔꯣꯏꯅ ꯍꯧꯖꯤꯛ ꯃꯐꯝꯁꯤꯗꯩꯁꯤꯗ ꯗꯤꯄ꯭ꯂꯣꯏ ꯇꯧꯕꯤꯔꯝꯃꯗꯤ ꯆꯥꯝ ꯆꯅꯤꯗꯪ ꯑꯗꯨꯁꯨ ꯊꯣꯛꯑꯣꯏꯗꯕꯅꯤ ꯍꯧꯖꯤꯛꯀꯤ ꯊꯣꯛꯏꯕ ꯀꯩꯅꯣ ꯕꯣꯔꯣ ꯕꯦꯒꯥꯗꯣ ꯍꯧꯖꯤꯛ ꯃꯩꯇꯩ ꯐꯥꯔꯒ ꯍꯧꯖꯤꯛ ꯀꯔꯤꯝ ꯈꯪꯗ꯭ꯔꯤꯅ ꯀꯔꯤꯝ ꯈꯪꯗ꯭ꯔꯤ ꯃꯣꯏꯒꯤ ꯀꯥꯏꯗ ꯂꯩꯒꯦ ꯈꯣꯠꯀꯦꯁꯦ ꯑꯗꯨꯒꯤ ꯃꯃꯥꯡꯗꯩ ꯁꯥꯔꯅ ꯃꯌꯥꯝ ꯂꯧꯈꯠꯄꯤꯕ ꯁꯥꯗꯤ ꯑꯩꯈꯣꯏ ꯃꯌꯥꯝꯅ ꯂꯣꯀꯦꯜ ꯑꯦꯝꯑꯦꯜꯑꯦꯅ ꯑꯩꯈꯣꯏ ꯏꯄꯥ ꯑꯃ ꯃꯌꯥꯝꯒꯤ ꯑꯩꯈꯣꯏꯒꯤ ꯋꯥꯀꯠꯐꯝꯅꯦ ꯑꯗꯣ ꯁꯥꯒꯤꯁꯨ ꯇꯧꯐꯝ ꯊꯣꯛꯄ ꯈꯇꯪꯗꯤ ꯇꯧꯕꯤꯌꯨ ꯍꯥꯏꯕ ꯁꯥ ꯑꯩ ꯀꯩ ꯇꯧꯗꯅ ꯂꯩꯒꯅꯤ ꯗꯤꯁꯤꯗꯁꯨ ꯋꯥꯔꯤ ꯁꯥꯔꯦ ꯑꯦꯁꯄꯤꯗꯁꯨ ꯋꯥꯔꯤ ꯁꯥꯔꯦ ꯆꯤꯐ ꯃꯤꯅꯤꯁꯇꯔꯁꯨ ꯍꯥꯏꯔꯦ ꯑꯩꯅ ꯍꯥꯏꯕꯗ ꯆꯠꯄ ꯌꯥꯕꯗꯤ ꯂꯩꯇꯦꯗꯅ ꯑꯩꯗꯤ ꯃꯈꯣꯏꯗ ꯁꯔꯀꯥꯔꯒꯤ ꯑꯆꯧ ꯑꯁꯪꯁꯤꯡꯗ ꯍꯥꯏꯕ ꯅꯠꯇ꯭ꯔꯗꯤ ꯑꯩ ꯃꯤꯁ ꯂꯩꯇꯦꯗꯅ ꯃꯣꯏꯅ ꯍꯥꯏꯔꯤꯕ ꯑꯗꯣ ꯐꯥꯒꯤꯕ ꯃꯣꯏ ꯇꯧꯁꯤ ꯁꯥ ꯀꯔꯤ ꯀꯦꯝꯗ ꯂꯩꯕꯅꯤ ꯁꯦꯔꯤꯅꯤ ꯀꯦꯝꯗ ꯂꯩꯕ ꯂꯩ ꯑꯗꯒꯤ ꯂꯩꯍꯧꯔꯤꯕ ꯁꯥꯔ ꯄꯨꯂꯤꯁ ꯃꯅꯨꯡꯗ ꯃꯌꯥꯝꯅ ꯆꯥꯟꯅꯔꯒ ꯀꯦꯝꯗ ꯂꯩꯕ ꯑꯩ ꯉꯔꯥꯡ ꯗꯤꯜꯂꯤꯗꯒꯤ ꯉꯁꯤ ꯂꯥꯛꯏꯅꯦꯕꯀꯣ ꯂꯥꯛꯄꯗ ꯀꯔꯤ ꯇꯧꯕ ꯌꯥꯕ ꯃꯌꯥꯝ ꯇꯥꯟꯅꯔꯒ ꯍꯧꯖꯤꯛ ꯑꯦꯁꯄꯤꯒꯤꯁꯦ ꯐꯝꯗꯣꯔꯤꯃꯦꯕꯀꯣ ꯐꯝꯃꯒ ꯑꯇꯩꯁꯨ ꯂꯥꯏꯟ ꯈꯔ ꯁꯤꯟꯗꯣꯔꯤꯃꯦꯕ ꯑꯗꯨꯒꯤ ꯂꯥꯛꯄꯅꯤ ꯑꯗꯣ ꯃꯅꯨꯡꯗꯒꯤ ꯁꯨꯝ ꯁꯥꯔ ꯄꯨꯊꯣꯛꯄꯤꯗ꯭ꯔꯒꯗꯤ ꯍꯧꯖꯤꯛ ꯑꯗꯨꯒꯤꯁꯨ ꯋꯥꯔꯤ ꯁꯥꯗꯣꯔꯤꯃꯤ ꯑꯗꯨꯒꯤ ꯋꯥꯔꯤ ꯁꯥ ꯑꯩ ꯈꯛꯇꯅ ꯂꯣꯏꯅ ꯉꯝꯕ ꯅꯠꯇꯦ ꯑꯁꯣꯝꯗꯁꯨ ꯁꯤꯒꯤ ꯖꯤꯔꯤꯕꯥꯝꯒꯤ ꯗꯥꯏꯠꯇꯁꯦ ꯑꯩꯉꯣꯟꯗ ꯄꯤꯕ ꯅꯠꯇꯦ ꯃꯣꯏꯁꯨ ꯋꯥꯔꯧꯕ ꯌꯥꯏꯀꯣ ꯑꯁꯦꯡꯕꯅꯤ ꯑꯩꯅ ꯍꯥꯏꯔꯤꯁꯦ ꯑꯔꯥꯟꯕ ꯁꯤ ꯔꯦꯀꯣꯔꯗꯤꯡ ꯇꯧꯁꯨꯅꯨ ꯇꯧꯔꯣ ꯀꯔꯤꯁꯨ ꯀꯥꯏꯗꯦ ꯑꯩꯉꯣꯟꯗ ꯑꯣꯊꯣꯔꯥꯏꯖ ꯀꯔꯤꯁꯨ ꯄꯤꯕ ꯂꯩꯇꯦ ꯉꯁꯤ ꯐꯥꯎꯕꯗ ꯖꯤꯔꯤꯕꯥꯝꯗ ꯁꯤ ꯏꯔꯥꯡ ꯂꯩꯔꯦꯅ ꯆꯤꯐ ꯃꯤꯅꯤꯁꯇꯔꯅ ꯉꯁꯤ ꯐꯥꯎꯕ ꯁꯤ ꯑꯃ ꯆꯠꯂꯣ ꯍꯥꯏꯕ ꯂꯩꯇꯦꯕ ꯑꯩ ꯂꯥꯛꯏꯁꯦ ꯑꯩ ꯄꯔꯁꯣꯅꯦꯜꯗ ꯂꯥꯛꯄꯅꯤ ꯉꯁꯤꯁꯨ ꯑꯩ ꯄꯔꯁꯣꯅꯦꯜ ꯂꯥꯛꯄꯅꯤ ꯀꯣ ꯑꯁꯣꯝꯗꯒꯤ ꯂꯥꯛꯏꯁꯦ ꯑꯩꯈꯣꯏꯒꯤ ꯌꯥꯏꯃꯒꯨꯝꯕ ꯁꯥꯟꯇꯤꯒꯨꯝꯕ ꯇꯥ ꯁꯔꯠꯒꯨꯝꯕꯗ ꯄꯤꯕꯅꯤ ꯑꯩꯉꯣꯟꯗ ꯀꯩꯁꯨ ꯄꯤꯕ ꯂꯩꯇꯦ ꯉꯁꯤ ꯐꯥꯎꯕꯗ ꯅꯪ ꯆꯠꯂꯣ ꯍꯥꯏꯕꯗꯤ ꯋꯥ ꯑꯃ ꯍꯥꯏꯗꯦ ꯑꯩ ꯊꯃꯣꯏꯁꯨ ꯅꯨꯡꯉꯥꯏꯇꯕꯅꯤ ꯑꯩꯒꯤ प्रजाꯒꯤ ꯋꯥ ꯉꯥꯡꯕꯗ ꯑꯩꯗꯤ ꯑꯦꯝꯑꯦꯜꯑꯦꯅꯤ ꯑꯩꯒꯤ ꯋꯥꯍꯩꯁꯤꯡꯅ ꯀꯩꯁꯨ ꯆꯠꯄ ꯅꯠꯇꯦ ꯑꯩ ꯍꯥꯏꯕꯗ ꯄꯤꯌꯣꯟ ꯑꯃ ꯆꯠꯀꯗꯕ ꯅꯠꯇꯦ ꯀꯣ चीफ मिनिस्टर नत्रगा अतुप गवर्नमेंट की हायर अथॉरिटी अमर नंग चलो नंग सिरसु सिलो नंग मफम अनि मत सत मंग मेनी चलो है ngasi ba haide na ju noi kem ta la paden haidro haidna ai thamoi nungai ta bane manam ai gi sakti se samna haibada hojik dc aina haibada asom dagi haigado mi singna sumaina ekoi gi authority ni ai uthare hairga di dc suta gani ai khatana haibada di ai gi wa lote ngasi ba da lote bane इमाई बेन मयाम ने इनक्वायरी तौर पर यंग दे आई मतों तनी आई लाइरी से अयम तोर का लाइबनी प्रजा न थगत पगी इकाई खंगर लाइबी वानी आई तसी लाई कैसी होती साइडा हाय बजू पेन बजू गसु सारना आई की प्रजा कंद अदु तो बगी नत्र आई लाइसी नत्र आई ला फम आई लाव या आई तसेंगना अंगांग सिगी फोटो यंग बदे तुम बगम तबनी आई नोई थाजरोय मित्ते की पीता अपनी सा आई हिसा आई शु जा इशू लाइब मीनी आई की थमोई पाले आई मी की आवाज गेम न लैरी बजिंग अछोना ना मयाम मोइ चा दन मोइ मयाम से नुआई तो खलाव सही लोइन तारे पॉलिटिशियन वाने बा अदु दा लेके ले आई से हा ग जाउर ग को मे फोन जंग मिड ग साइड आई होजी आई दरकार तरह बेकार संगे आई बेकार संग आई डीसी दसु ngarang wari sare tabi apa wara ba politisi wat wang nang nang no ba ai check